ꯑꯁ, ꯂꯥꯟ ꯂꯥꯛꯄꯅꯦ ꯇꯧꯕꯁꯤ ꯃꯁꯝ ꯈꯔ ꯍꯧꯕꯁꯨ ꯂꯣꯏꯅ ꯀꯦꯟꯕꯅꯤꯅꯦ꯫ ꯆꯥꯗꯕꯒꯤ ꯍꯧꯕ ꯉꯝꯗꯕ꯭ꯔꯥ, ꯅꯠꯇ꯭ꯔꯒ ꯃꯊꯥ ꯁꯥꯕꯒꯤ ꯀꯦꯟꯕ꯭ꯔꯥ ꯈꯪꯗꯦꯗ꯫ ꯄꯩꯁꯥꯗꯣ ꯌꯥꯎꯗꯗꯤ ꯃꯣꯕꯥꯏꯜꯗꯣ ꯌꯣꯟꯕꯤꯌꯣ꯫ ꯀ꯭ꯔꯤ ꯀ꯭ꯔꯤ ꯇꯧꯕꯒꯤ ꯂꯩꯕ ꯃꯣꯕꯥꯏꯜꯂꯣ? ꯄꯩꯁꯥ, ꯀꯅꯥ ꯂꯥꯛꯄ꯭ꯔꯥ? ꯑꯃꯨꯛ ꯇꯥꯔꯝꯇꯅ ꯇꯞꯇꯥꯒꯤ ꯏꯁꯩ ꯁꯛꯄ ꯌꯥꯗꯦꯀꯣ꯫ ꯅꯍꯥꯟꯁꯨ ꯇꯞꯇꯥꯒꯤ ꯏꯁꯩ ꯊꯥꯕꯒꯤ ꯀꯔꯤ ꯅꯦꯄꯥꯂꯤ ꯃꯆꯥ ꯑꯃ ꯐꯨꯕꯗꯨ꯫ ꯏꯁ, ꯀꯥꯎꯕꯅꯤꯅꯦ꯫ ꯍꯦꯛꯇ ꯉꯥꯡꯕ ꯅꯨꯡꯉꯥꯏꯕꯅꯤꯅ꯫ ꯃꯥꯡꯄꯣꯏ ꯃꯥꯜꯂꯦ ꯇꯁꯤꯗꯤ꯫ ꯀ꯭ꯔꯤꯔ ꯃꯥꯒꯤ ꯃꯁꯝꯁꯤꯅ? ꯃꯥꯡꯄꯣꯏ, ꯀ꯭ꯔꯤꯔ ꯅꯪꯅ ꯇꯧꯕꯗꯨ? ꯀ꯭ꯔꯤꯔ ꯅꯤꯡꯕꯣꯏ, ꯑꯩꯅ ꯀ꯭ꯔꯤ ꯇꯧꯔꯦ? ꯀ꯭ꯔꯤ ꯂꯥꯟ ꯌꯥꯎꯕ ꯂꯥꯛꯄ꯭ꯔꯥ? ꯈ꯭ꯔꯤꯁꯃꯥꯁꯀꯤ ꯐꯦꯟꯁꯤ ꯗ꯭ꯔꯦꯁ ꯊꯣꯛꯄ ꯂꯥꯛꯄ꯭ꯔꯥ? ꯃꯁꯝ ꯀꯥꯁꯨ ꯌꯦꯂꯣ ꯑꯣꯏꯕꯗꯤ? ꯑꯁ, ꯀ꯭ꯔꯤꯅꯣꯗ, ꯀꯗꯥꯏꯗꯒꯤ ꯐꯦꯟꯁꯤ ꯊꯣꯛꯄꯅꯣꯗ? ꯆꯥꯅꯤꯡꯉꯥꯏ ꯂꯩꯇꯕꯒꯤ ꯃꯥꯏꯔꯦꯟꯗꯣ ꯐꯨꯠ ꯐꯨꯠꯇꯅ ꯆꯥꯕꯒꯤ ꯃꯥꯏꯔꯦꯟꯒꯤ ꯃꯆꯨꯗꯣ ꯑꯩꯒꯤ ꯁꯝꯁꯨ ꯑꯣꯟꯕꯅꯦ꯫ ꯑꯗꯣ ꯅꯤꯡꯄꯣꯏ, ꯀ꯭ꯔꯤꯅꯣꯃ ꯍꯥꯏꯕꯤꯌꯣꯔꯥ? ꯀ꯭ꯔꯤ ꯑꯣꯏꯕ꯭ꯔꯥ? ꯍꯟꯗꯛ ꯃꯤꯇꯩꯁꯤꯡꯅ ꯀꯨꯀꯤꯗ ꯑꯩꯈꯣꯏ ꯌꯥꯊꯤꯊꯥꯡ ꯑꯅ ꯍꯥꯏꯕꯗꯣ, ꯑꯩꯗꯤ ꯍꯥꯏꯕ ꯌꯥꯕ ꯋꯥꯅꯤ ꯍꯥꯏꯗꯅ ꯈꯜꯂꯦ꯫ ꯀ꯭ꯔꯤꯒꯤ ꯍꯥꯏꯕ ꯌꯥꯕ ꯋꯥ ꯑꯣꯏꯕ꯭ꯔꯥꯅꯦ? ꯂꯥꯟ ꯇꯧꯕꯅ ꯀꯣꯜꯒꯦꯠ ꯂꯩꯕ ꯆꯠꯄꯁꯨ ꯌꯥꯗꯦ, ꯐꯪꯁꯨ ꯐꯪꯗꯦ꯫ ꯑꯩꯈꯣꯏ ꯁꯤꯗꯗꯤ ꯆꯥꯅꯕꯁꯨ ꯂꯩꯇꯕꯅ ꯃꯪꯒ꯭ꯔꯥ ꯑꯐꯨꯠꯄ ꯈꯔ ꯆꯥ, ꯄꯥꯟ ꯑꯐꯨꯠꯄ, ꯃꯥꯏꯔꯦꯟ ꯑꯐꯨꯠꯄ ꯈꯔ ꯆꯥ, ꯃꯆꯤꯟ ꯁꯦꯡꯕꯁꯨ ꯀꯣꯜꯒꯦꯠ ꯂꯩꯇꯕꯅꯤꯅ ꯇꯣꯛꯄ꯫ ꯑꯗꯨꯝ ꯊꯥꯡꯕ ꯇꯥꯕꯅꯤ ꯌꯥꯊꯤꯁꯦ꯫ ꯑꯩꯈꯣꯏꯒꯤ ꯁꯤꯈ꯭ꯔꯕ ꯑꯍꯜ ꯂꯃꯟꯁꯤꯡꯗꯣ ꯌꯥꯝ ꯄꯪꯕ ꯖꯥꯠꯅꯦ꯫ ꯀ꯭ꯔꯤꯒꯤ ꯆꯤꯡ ꯃꯥꯟꯗ ꯂꯩꯕ꯭ꯔꯥ ꯈꯪꯗꯦꯗ꯫ ꯀꯗꯔ ꯇꯧꯔꯒ ꯂꯩꯕꯒꯤ ꯂꯩꯕ, ꯇꯝꯄꯥꯛꯇ ꯂꯩꯕ ꯌꯥꯗꯕ꯭ꯔꯥ ꯈꯪꯗꯦ꯫ ꯌꯥꯝ ꯄꯪꯕ ꯖꯥꯠꯅꯦꯗ꯫ ꯑꯁ, ꯀꯔꯤꯒꯤ ꯄꯪꯉꯤ ꯍꯥꯏꯕ꯭ꯔꯥ? ꯃꯣꯏꯗꯤ ꯌꯥꯝꯅ ꯁꯤꯡꯕ ꯑꯣꯏꯕꯅꯦ꯫ ꯄꯪꯕꯗꯤ ꯑꯩꯈꯣꯏ ꯑꯣꯏꯕꯅꯦ꯫ ꯑꯁꯨꯛ ꯅꯨꯡꯉꯥꯏꯕ ꯃꯤꯇꯩ ꯂꯩꯕꯥꯛꯁꯤꯗ ꯀꯗꯔ ꯇꯧꯗꯨꯅ ꯆꯪꯖꯐꯝ ꯂꯧꯕꯁꯤ ꯀꯗꯥꯏꯗ ꯄꯪꯉꯤ ꯍꯥꯏꯒꯗ꯭ꯔꯥ? ꯑꯁꯤ ꯁꯤꯡꯕꯅꯤꯅꯦ꯫ ꯇꯣ ꯌꯥꯔꯦꯅꯦ ꯅꯪꯒꯤ ꯋꯥꯗꯣ꯫ ꯑꯗꯣ ꯀꯔꯤꯒꯤ ꯑꯩꯈꯣꯏꯅ ꯄꯪꯉꯤ ꯍꯥꯏꯕꯗꯤ ꯀꯔꯤꯒꯤꯔꯥꯕ? ꯑꯦ, ꯄꯪꯕ ꯅꯠꯇ꯭ꯔꯗꯤ ꯀꯔꯤ ꯑꯣꯏꯒꯗ꯭ꯔꯥ? ꯑꯁꯨꯛ ꯅꯨꯡꯉꯥꯏꯕ 5 ꯁ꯭ꯇꯥꯔꯒꯤ ꯃꯑꯣꯡꯗ STꯒꯤ ꯃꯥꯏꯈꯨꯝ ꯎꯞꯇꯨꯅ ꯂꯩꯕꯁꯦ ꯄꯦꯟꯗꯗꯅ ꯂꯥꯟ ꯍꯧꯕ ꯇꯥꯔꯗꯤ ꯑꯩꯈꯣꯏꯁꯦ ꯑꯄꯪꯕ ꯅꯠꯇꯕ꯭ꯔꯣ? ꯑꯁ, ꯑꯁꯤꯗꯤ ꯀꯅꯥꯅ ꯍꯦꯟꯅ ꯁꯤꯡꯕ ꯋꯥꯅꯤꯗ꯫ ꯑꯗꯣ ꯅꯪꯅ ꯑꯩꯒꯤ ꯃꯅꯥꯛꯇ ꯂꯥꯛꯄꯗꯤ ꯀꯔꯤꯒꯤꯔꯥ? ꯆꯤꯅꯤ ꯂꯩꯕ꯭ꯔꯥ? ꯈꯔ ꯂꯧꯒꯦ ꯍꯥꯏꯅ ꯂꯥꯛꯄꯅꯦ꯫ ꯀꯗꯥꯏꯗꯒꯤ ꯆꯤꯅꯤꯔꯥ? ꯂꯥꯟ ꯇꯧꯕꯁꯤ ꯅꯪ ꯈꯪꯗꯕ꯭ꯔꯥ? ꯆꯤꯅꯤꯗꯤ ꯂꯥꯏꯔ ꯈꯥꯏꯅꯤ ꯐꯥꯎ ꯆꯥꯕ ꯐꯪꯗꯕꯅꯦ꯫ ꯑꯁ, ꯌꯥꯝꯅ ꯇꯣꯜꯂꯦꯗ꯫ ꯆꯤꯅꯤ ꯐꯥꯎꯕ ꯐꯪꯗꯕ꯫ ꯆꯤꯅꯤ ꯐꯥꯎ ꯐꯪꯗꯕ ꯍꯥꯏꯔꯒ ꯋꯥꯔꯤ ꯑꯃ ꯂꯩꯌꯦꯅꯦ꯫ ꯑꯦ, ꯀ꯭ꯔꯤ ꯋꯥꯔꯤꯔꯥ? ꯂꯤꯄꯤꯌꯣꯅꯦ ꯇꯥꯕꯤꯒꯦ꯫ ꯑꯁ, ꯊꯥꯏꯅꯒꯤ ꯋꯥꯅꯤꯗ꯫ ꯂꯥꯟ ꯇꯧꯗ꯭ꯔꯤꯉꯩꯗ ꯑꯩꯁꯦ ꯃꯤꯇꯩ ꯈꯨꯟꯗ ꯈꯣꯏꯍꯤ ꯌꯣꯟꯕ ꯆꯠꯄꯅꯦꯗ꯫ ꯑꯗꯨꯒꯤ ꯋꯥꯔꯤꯅꯤ꯫ ꯂꯦꯛꯊꯕꯤ, ꯃꯊꯪꯒꯤ ꯔꯨꯝ ꯀ꯭ꯂꯥꯁ ꯇꯧꯗꯕꯁꯤꯗ ꯅꯨꯡꯁꯤ ꯋꯥꯔꯤ ꯆꯤꯛꯊꯅꯔꯁꯤ꯫ ꯀꯥꯟꯅꯗꯦ, ꯂꯥꯛꯑꯣ꯫ ꯆꯤꯡꯀꯤ ꯈꯣꯍꯤ ꯄꯥꯝꯄꯔꯣ, ꯆꯤꯡꯀꯤ ꯈꯣꯍꯤ ꯄꯥꯝꯄꯔꯣ? ꯀꯅꯥꯁꯨ ꯂꯩꯀꯦ ꯍꯥꯏꯇꯦꯅꯦ꯫ ꯈꯣꯍꯤ ꯑꯁꯦꯡꯄ ꯌꯣꯟꯄ ꯂꯥꯛꯑꯦ, ꯈꯣꯍꯤ ꯄꯥꯝꯄꯔꯣ? ꯑꯦ, ꯅꯨꯄꯥ ꯑꯃꯗꯤ ꯑꯥꯗ ꯂꯩꯄ ꯃꯥꯜꯂꯦ꯫ ꯃꯉꯣꯟꯗ ꯍꯦꯛꯇ ꯌꯣꯟꯁꯤꯟꯄꯤꯒꯦ꯫ ꯑꯩꯅ ꯅꯩꯈꯥꯏꯔꯒ ꯀꯣꯏꯔꯤꯕ ꯅꯨꯄꯤ꯫ ꯑꯁ, ꯃꯩꯇꯩ ꯏꯇꯥꯎ, ꯋꯥꯕꯅ ꯂꯣꯏꯄꯅꯦ꯫ ꯈꯣꯍꯤꯁꯦ ꯂꯧꯕꯤꯌꯣꯅꯦ꯫ ꯀꯌꯥ ꯀꯌꯥꯅꯣꯅꯦ ꯏꯇꯥꯎ ꯅꯪꯒꯤ ꯈꯣꯏꯍꯤꯁꯤꯕꯨ? 1 ꯂꯤꯇꯔꯒꯤ ꯕꯣꯇꯜꯁꯦ ꯂꯨꯄꯥ 120 ꯈꯛꯇꯅꯤꯇ꯫ ꯑꯁ, ꯌꯥꯝꯃꯜꯂꯦꯗ, ꯀꯗꯥꯏꯗꯩꯅꯣ? 50 ꯂꯣꯏ ꯌꯣꯟꯅꯕꯅꯤꯁꯦ, 50 ꯄꯤꯒꯦꯁꯦ꯫ ꯀꯗꯥꯏꯗꯒꯤꯅꯣꯗ ꯏꯇꯥꯎ? 50 ꯄꯤꯕꯗꯨꯗꯤ ꯁꯦꯡꯗꯕꯅꯦ, ꯆꯤꯅꯤ ꯌꯥꯟꯕꯅꯦ ꯃꯣꯏꯒꯤꯗꯨꯗꯤ꯫ ꯑꯩꯒꯤꯗꯤ ꯑꯁꯦꯡꯕ ꯈꯣꯏꯍꯤꯅꯦ, ꯆꯤꯡꯒꯤ ꯂꯣꯛꯄ ꯈꯣꯏꯍꯤꯅꯦ꯫ ꯂꯨꯄꯥ 100 ꯐꯥꯎ ꯄꯤꯔꯣꯁꯦ, ꯂꯧꯔꯣꯁꯦ꯫ ꯐꯔꯦꯁꯦ, ꯐꯔꯦꯁꯦ, ꯂꯨꯄꯥ 60ꯁꯦ ꯂꯧꯔꯣꯁꯦ, 60ꯁꯦ ꯌꯥꯅꯔꯁꯤꯀꯣ꯫ ꯑꯁ, ꯀꯗꯥꯏꯗꯒꯤꯅꯣ ꯏꯇꯥꯎ, ꯑꯗꯨꯗꯤ ꯌꯥꯝꯅ ꯍꯣꯡꯉꯦꯗ꯫ ꯃꯣꯏꯒꯤ ꯈꯣꯏꯍꯤ 50 ꯄꯤꯕꯗꯨꯒ ꯑꯩꯒꯤꯁꯤꯒꯗꯤ ꯃꯥꯟꯅꯔꯣꯏꯌꯦ꯫ ꯑꯩꯒꯤꯁꯤꯗꯤ ꯆꯤꯡꯒꯤ ꯑꯁꯦꯡꯕ ꯈꯣꯏꯍꯤꯅꯦ, ꯃꯣꯏꯒꯤꯗꯨꯅ ꯆꯤꯅꯤ ꯌꯥꯜꯂꯒ ꯁꯦꯝꯕ ꯈꯣꯏꯍꯤꯅꯦ꯫ ꯃꯤ ꯂꯣꯏ 50ꯗ ꯌꯣꯟꯅꯕꯗꯤ ꯑꯩꯅ 60 ꯐꯥꯎ ꯄꯤꯔꯒꯦ ꯍꯥꯏꯁꯦ, 60ꯁꯦ ꯂꯧꯔꯣꯕ, ꯕꯣꯇꯜ ꯑꯃ ꯄꯤꯔꯝꯃꯣꯁꯦ꯫ ꯑꯁ, ꯑꯗꯨꯗꯤ ꯀꯗꯥꯏꯗꯒꯤ, ꯑꯩꯒꯤ ꯆꯤꯅꯤꯒꯤ ꯃꯃꯜ ꯐꯥꯎ ꯐꯪꯗꯦꯗ꯫ ꯍꯥ?